ꯉꯁꯤ ꯁ꯭ꯇꯨꯗꯦꯟꯠ ꯌꯨꯅꯤꯌꯟ ꯑꯣꯐ ꯀꯪꯂꯩꯄꯥꯛꯅ ꯁꯤꯟꯗꯨꯅ 10ꯁꯨꯕ ꯁꯨꯛ ꯁ꯭ꯇꯦꯠ ꯂꯦꯚꯦꯜ ꯁ꯭ꯄꯦꯂꯤꯡ ꯀꯝꯄꯤꯇꯤꯁꯟ ꯄꯥꯡꯊꯣꯛꯈ꯭ꯔꯦ꯫ ꯉꯁꯤ ꯁꯨꯛꯅ ꯁꯤꯟꯗꯨꯅ ꯈꯨꯃꯟ ꯂꯝꯄꯥꯛ indoor stadium, Manipur university indoor stadium, ꯀꯛꯆꯤꯡꯒꯤ ꯁ꯭ꯂꯣꯞꯂꯦꯟ ꯄꯕ꯭ꯂꯤꯛ ꯁ꯭ꯀꯨꯜ ꯑꯃꯗꯤ ꯕꯤꯁꯅꯨꯄꯨꯔ ꯗꯤꯁꯇ꯭ꯔꯤꯛꯀꯤ ꯑꯣꯏꯅ ꯃꯪꯒꯣꯜꯉꯥꯟꯕꯤ ꯀꯣꯂꯦꯖꯇ ꯄꯥꯡꯊꯣꯛꯈꯤꯕ 10 ꯁꯨꯛ ꯁ꯭ꯇꯦꯠ ꯂꯦꯚꯦꯜ ꯁ꯭ꯄꯦꯂꯤꯡ ꯀꯝꯄꯤꯇꯤꯁꯟꯒ ꯃꯔꯤ ꯂꯩꯅꯅ ꯂꯣꯠꯇꯨꯅ ꯂꯩꯔꯤꯕ ꯃꯍꯩꯔꯣꯏꯁꯤꯡꯒꯤ ꯋꯥꯈꯜ ꯂꯧꯁꯤꯡ ꯄꯨꯊꯣꯛꯇꯨꯅ ꯃꯥꯂꯦꯝꯒꯤ ꯍꯤꯗꯥꯟꯅꯕꯗ ꯌꯥꯎꯍꯟꯁꯦ ꯍꯥꯏꯅ ꯁ꯭ꯇꯨꯗꯦꯟꯠ ꯌꯨꯅꯤꯌꯟ ꯑꯣꯐ ꯀꯪꯂꯩꯄꯥꯛ ꯁꯨꯛꯀꯤ ꯃꯣꯕꯤꯂꯥꯏꯖꯦꯁꯟ ꯁꯕ ꯀꯃꯤꯇꯤꯒꯤ ꯀꯟꯚꯦꯅꯔ ꯑꯣꯏꯅꯥꯝ ꯔꯟꯖꯤꯠ ꯈꯨꯃꯟꯅ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯀꯦꯇꯦꯒꯣꯔꯤ A ꯑꯃꯗꯤ B ꯈꯥꯏꯗꯣꯛꯇꯨꯅ ꯉꯁꯤ ꯄꯥꯡꯊꯣꯛꯈꯤꯕ ꯁ꯭ꯄꯦꯂꯤꯡ ꯀꯝꯄꯤꯇꯤꯁꯟꯗ ꯃꯍꯩꯔꯣꯏ 7000 ꯂꯣꯝꯅ ꯁꯔꯨꯛ ꯌꯥꯗꯨꯅ ꯅꯣꯔꯊ ꯏꯁ꯭ꯠ ꯁ꯭ꯇꯦꯠꯇ ꯈ꯭ꯋꯥꯏꯗꯒꯤ ꯃꯍꯩꯔꯣꯏ ꯌꯥꯝꯕ ꯀꯝꯄꯤꯇꯤꯁꯟ ꯑꯃ ꯑꯣꯏꯔꯤ ꯍꯥꯏꯅ ꯐꯣꯡꯗꯣꯛꯈꯤ꯫ ꯇꯣꯉꯥꯟ ꯇꯣꯉꯥꯟꯕ ꯁ꯭ꯀꯨꯜꯁꯤꯡꯒꯤ ꯃꯍꯩꯔꯣꯏꯁꯤꯡ ꯇꯣꯏꯅ ꯄꯨꯟꯗꯨꯅ ꯀꯝꯄꯤꯇꯤꯁꯟ ꯄꯥꯡꯊꯣꯛꯄ ꯑꯁꯤꯅ ꯃꯈꯣꯏꯗ ꯂꯩꯕ ꯋꯥꯈꯜ ꯂꯧꯁꯤꯡꯁꯤꯡ ꯑꯃꯒ ꯑꯃꯒ ꯁꯦꯌꯔ ꯇꯧꯅꯗꯨꯅ ꯍꯦꯟꯅ ꯍꯩꯊꯣꯏ ꯁꯤꯡꯊꯣꯏꯕ ꯃꯤꯑꯣꯏ ꯑꯃ ꯑꯣꯏꯕ ꯉꯝꯒꯅꯤ꯫ ꯆꯍꯤ ꯈꯨꯗꯤꯡꯒꯤ ꯀꯝꯄꯤꯇꯤꯁꯟ ꯑꯁꯤꯗ ꯃꯍꯩꯔꯣꯏ ꯁꯔꯨꯛ ꯌꯥꯕꯒꯤ ꯃꯁꯤꯡ ꯑꯁꯤ ꯍꯦꯟꯒꯠꯂꯛꯂꯤ꯫ ꯃꯊꯪꯒꯤ ꯆꯍꯤꯗꯁꯨ ꯑꯣꯖꯥ ꯑꯃꯗꯤ ꯃꯍꯩꯔꯣꯏꯁꯤꯡꯅ ꯁꯧꯒꯠꯄꯤꯗꯨꯅ ꯁ꯭ꯄꯦꯂꯤꯡ ꯀꯝꯄꯤꯇꯤꯁꯟ ꯑꯁꯤ ꯍꯦꯟꯅ ꯃꯥꯏ ꯄꯥꯛꯍꯟꯁꯤ ꯍꯥꯏꯈꯤ꯫ ꯉꯁꯤ ꯁ꯭ꯇꯨꯗꯦꯟꯠ ꯌꯨꯅꯤꯌꯟ ꯑꯣꯐ ꯀꯪꯂꯩꯄꯥꯛꯅ ꯁꯤꯟꯗꯨꯅ 10ꯁꯨꯕ ꯁꯨꯛ ꯁ꯭ꯇꯦꯠ ꯂꯦꯚꯦꯜ ꯁ꯭ꯄꯦꯂꯤꯡ ꯀꯝꯄꯤꯇꯤꯁꯟ ꯄꯥꯡꯊꯣꯛꯈ꯭ꯔꯦ꯫ ꯉꯁꯤ ꯁꯨꯛꯅ ꯁꯤꯟꯗꯨꯅ ꯈꯨꯃꯟ ꯂꯝꯄꯥꯛ indoor stadium, Manipur university indoor stadium, ꯀꯛꯆꯤꯡꯒꯤ ꯁ꯭ꯂꯣꯞꯂꯦꯟ ꯄꯕ꯭ꯂꯤꯛ ꯁ꯭ꯀꯨꯜ ꯑꯃꯗꯤ ꯕꯤꯁꯅꯨꯄꯨꯔ ꯗꯤꯁꯇ꯭ꯔꯤꯛꯀꯤ ꯑꯣꯏꯅ ꯃꯪꯒꯣꯜꯉꯥꯟꯕꯤ ꯀꯣꯂꯦꯖꯇ ꯄꯥꯡꯊꯣꯛꯈꯤꯕ 10 ꯁꯨꯛ ꯁ꯭ꯇꯦꯠ ꯂꯦꯚꯦꯜ ꯁ꯭ꯄꯦꯂꯤꯡ ꯀꯝꯄꯤꯇꯤꯁꯟꯒ ꯃꯔꯤ ꯂꯩꯅꯅ ꯂꯣꯠꯇꯨꯅ ꯂꯩꯔꯤꯕ ꯃꯍꯩꯔꯣꯏꯁꯤꯡꯒꯤ ꯋꯥꯈꯜ ꯂꯧꯁꯤꯡ ꯄꯨꯊꯣꯛꯇꯨꯅ ꯃꯥꯂꯦꯝꯒꯤ ꯍꯤꯗꯥꯟꯅꯕꯗ ꯌꯥꯎꯍꯟꯁꯦ ꯍꯥꯏꯅ ꯁ꯭ꯇꯨꯗꯦꯟꯠ ꯌꯨꯅꯤꯌꯟ ꯑꯣꯐ ꯀꯪꯂꯩꯄꯥꯛ ꯁꯨꯛꯀꯤ ꯃꯣꯕꯤꯂꯥꯏꯖꯦꯁꯟ ꯁꯕ ꯀꯃꯤꯇꯤꯒꯤ ꯀꯟꯚꯦꯅꯔ ꯑꯣꯏꯅꯥꯝ ꯔꯟꯖꯤꯠ ꯈꯨꯃꯟꯅ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ ꯀꯦꯇꯦꯒꯣꯔꯤ A ꯑꯃꯗꯤ B ꯈꯥꯏꯗꯣꯛꯇꯨꯅ ꯉꯁꯤ ꯄꯥꯡꯊꯣꯛꯈꯤꯕ ꯁ꯭ꯄꯦꯂꯤꯡ ꯀꯝꯄꯤꯇꯤꯁꯟꯗ ꯃꯍꯩꯔꯣꯏ 7000 ꯂꯣꯝꯅ ꯁꯔꯨꯛ ꯌꯥꯗꯨꯅ ꯅꯣꯔꯊ ꯏꯁ꯭ꯠ ꯁ꯭ꯇꯦꯠꯇ ꯈ꯭ꯋꯥꯏꯗꯒꯤ ꯃꯍꯩꯔꯣꯏ ꯌꯥꯝꯕ ꯀꯝꯄꯤꯇꯤꯁꯟ ꯑꯃ ꯑꯣꯏꯔꯤ ꯍꯥꯏꯅ ꯐꯣꯡꯗꯣꯛꯈꯤ꯫ ꯇꯣꯉꯥꯟ ꯇꯣꯉꯥꯟꯕ ꯁ꯭ꯀꯨꯜꯁꯤꯡꯒꯤ ꯃꯍꯩꯔꯣꯏꯁꯤꯡ ꯇꯣꯏꯅ ꯄꯨꯟꯗꯨꯅ ꯀꯝꯄꯤꯇꯤꯁꯟ ꯄꯥꯡꯊꯣꯛꯄ ꯑꯁꯤꯅ ꯃꯈꯣꯏꯗ ꯂꯩꯕ ꯋꯥꯈꯜ ꯂꯧꯁꯤꯡꯁꯤꯡ ꯑꯃꯒ ꯑꯃꯒ ꯁꯦꯌꯔ ꯇꯧꯅꯗꯨꯅ ꯍꯦꯟꯅ ꯍꯩꯊꯣꯏ ꯁꯤꯡꯊꯣꯏꯕ ꯃꯤꯑꯣꯏ ꯑꯃ ꯑꯣꯏꯕ ꯉꯝꯒꯅꯤ꯫ ꯆꯍꯤ ꯈꯨꯗꯤꯡꯒꯤ ꯀꯝꯄꯤꯇꯤꯁꯟ ꯑꯁꯤꯗ ꯃꯍꯩꯔꯣꯏ ꯁꯔꯨꯛ ꯌꯥꯕꯒꯤ ꯃꯁꯤꯡ ꯑꯁꯤ ꯍꯦꯟꯒꯠꯂꯛꯂꯤ꯫ ꯃꯊꯪꯒꯤ ꯆꯍꯤꯗꯁꯨ ꯑꯣꯖꯥ ꯑꯃꯗꯤ ꯃꯍꯩꯔꯣꯏꯁꯤꯡꯅ ꯁꯧꯒꯠꯄꯤꯗꯨꯅ ꯁ꯭ꯄꯦꯂꯤꯡ ꯀꯝꯄꯤꯇꯤꯁꯟ ꯑꯁꯤ ꯍꯦꯟꯅ ꯃꯥꯏ ꯄꯥꯛꯍꯟꯁꯤ ꯍꯥꯏꯈꯤ꯫